ꯁꯥꯒꯠꯂꯛꯂꯤꯕ ꯐꯤꯕꯝ ꯑꯁꯤꯗ ꯖꯦꯂꯤꯌꯥꯡꯔꯣꯡ ꯏꯟꯄꯣꯏ ꯔꯤꯖꯟꯅꯁꯨ ꯁꯥꯟꯇꯤ ꯑꯣꯏꯅ ꯂꯩꯅꯕ ꯋꯥꯔꯦꯞ ꯂꯧꯈ꯭ꯔꯦ꯫ ꯂꯨꯔꯕ ꯃꯇꯝꯁꯤꯗ ꯍꯤꯡꯁꯥ ꯇꯧꯗꯕ ꯑꯃꯗꯤ ꯏꯔꯥꯡ ꯊꯣꯛꯄ ꯌꯥꯕ ꯃꯐꯝꯗꯒꯤ ꯂꯥꯞꯅ ꯂꯩꯕ ꯍꯥꯏꯅ ZUFꯅ ꯁꯤꯟꯗꯨꯅ ꯈꯨꯟꯖꯥꯁꯤꯡꯒ ꯄꯨꯟꯅ ꯋꯥꯔꯦꯞ ꯂꯧꯈ꯭ꯔꯦ꯫ ꯃꯤꯈꯜ ꯀꯥꯡꯂꯣꯟ ꯆꯨꯝꯊꯣꯛꯅꯕ ꯑꯐꯕ ꯃꯤꯍꯨꯠ ꯈꯟꯅꯕ, ꯁꯦꯜꯅ ꯂꯩꯕ ꯉꯝꯗꯅꯕ ꯚꯣꯇꯔꯁꯤꯡ ꯑꯣꯏꯅꯕ ꯃꯅꯤꯄꯨꯔ ꯌꯨꯠ ꯂꯤꯒ ꯃꯌꯣꯟꯅ ꯂꯩꯀꯥꯏ ꯂꯩꯀꯥꯏꯗ ꯆꯠꯇꯨꯅ ꯑꯦꯋꯥꯔꯅꯦꯁ ꯃꯤꯐꯝ ꯄꯥꯡꯊꯣꯛꯄ ꯍꯧꯈ꯭ꯔꯦ꯫ ꯏꯗꯨ ꯅꯤꯡꯊꯧꯒꯤ ꯄꯣꯁ ꯑꯃꯈꯛ ꯌꯦꯡꯃꯤꯟꯅꯁꯤ꯫ AK Ajitlal, new interlocutor and Kuki-Zo group talk. Meitei ꯑꯃꯗꯤ ꯅꯥꯒꯥꯒꯤ CSOꯁꯤꯡꯅ ꯀꯨꯀꯤ-ꯖꯣꯒꯤ ꯒ꯭ꯔꯨꯞꯁꯤꯡꯒ Advisor, North East MHA, Intelligence Bureau Official, Manipur Home Secretary N Ashok Kumar ꯑꯃꯗꯤ Additional Director General of Police Ashutosh Kumar ꯁꯤꯡꯍꯒ ꯀꯔꯤ ꯋꯥꯔꯤ ꯁꯥꯟꯅꯈꯤꯕꯒꯦ ꯍꯥꯏꯕ ꯃꯨꯟꯅ ꯈꯪꯗꯦ꯫ ꯁꯤꯚꯤꯜ ꯁꯣꯁꯥꯏꯇꯤꯒ ꯒꯚꯔꯟꯃꯦꯟꯠꯀ ꯀꯝꯃꯨꯅꯤꯀꯦꯁꯟ ꯒꯦꯞ ꯂꯩꯔꯤꯕ ꯃꯈꯩ ꯃꯅꯤꯄꯨꯔꯒꯤ ꯏꯔꯥꯡ ꯍꯜꯂꯣꯏ꯫ ꯌꯥꯝꯅ ꯂꯨꯕ ꯑꯃꯅ, CSOꯁꯤꯡꯅ ꯒꯚꯔꯟꯃꯦꯟꯠꯀ ꯔꯤꯂꯦꯁꯟ ꯈꯖꯤꯛ ꯐꯔꯛꯄꯗ ꯄꯩꯁꯥ ꯆꯥꯔꯦ ꯍꯥꯏꯗꯅ ꯕꯗꯅꯥꯝ ꯍꯦꯛꯇ ꯊꯣꯛꯏ꯫ ꯕꯤꯔꯦꯟꯒꯤ ꯃꯤ, ꯈꯦꯝꯆꯥꯟꯒꯤ ꯃꯤꯅꯤ ꯑꯃꯨꯛ ꯍꯥꯏꯗꯣꯏꯅꯤ꯫ ꯄꯥꯎ ꯐꯥꯎꯅꯗ꯭ꯔꯒꯅ ꯏꯔꯥꯡ ꯍꯜꯂꯣꯏꯗꯧꯔꯤꯕꯅꯤ꯫ ꯍꯟꯗꯛꯀꯤ ꯀꯨꯀꯤ-ꯖꯣ ꯒ꯭ꯔꯨꯞꯀ MHA official-ꯖꯣ ꯒ꯭ꯔꯨꯞꯅ ꯄꯩꯁꯥ ꯅꯤꯕ ꯄꯤꯔꯛꯇ꯭ꯔꯦ꯫ ꯀꯨꯀꯤ-ꯖꯣ ꯒ꯭ꯔꯨꯞ ꯑꯁꯤ ꯒꯚꯔꯟꯃꯦꯟꯠ ꯑꯣꯐ ꯏꯟꯗꯤꯌꯥꯗꯒꯤ ꯄꯩꯁꯥ ꯄꯪꯅꯤꯗ ꯅꯤꯕ, ꯒꯚꯔꯟꯃꯦꯟꯠ ꯑꯣꯐ ꯏꯟꯗꯤꯌꯥꯅꯁꯨ ꯄꯩꯁꯥ ꯄꯪꯄꯤꯗ ꯄꯤꯔꯒ ꯂꯥꯛꯄꯅꯤ꯫ ꯀꯨꯀꯤ-ꯖꯣ ꯒ꯭ꯔꯨꯞꯅ ꯄꯣꯂꯤꯇꯤꯀꯦꯜ ꯏꯟꯇꯔꯐꯦꯔꯦꯟꯁ, ꯄꯣꯂꯤꯇꯤꯀꯦꯜ ꯅꯦꯛꯁꯁ ꯂꯩꯕ ꯑꯁꯤ ꯇꯧꯒꯅꯨ ꯍꯥꯏꯅ ꯑꯀꯟꯕ ꯏꯟꯁꯇ꯭ꯔꯛꯁꯟ ꯄꯤꯔꯛꯈ꯭ꯔꯦ꯫ ꯑꯗꯨꯃꯛꯄꯨ ꯖꯣ ꯀꯥꯡꯕꯨꯅ ꯍꯥꯏꯕꯒꯤ ꯋꯥꯗꯤ ꯂꯩꯇꯦ꯫ ꯖꯣ ꯒ꯭ꯔꯨꯞꯀꯤ ꯂꯤꯗꯔꯒꯤ ꯐꯦꯃꯤꯂꯤ, ꯔꯤꯂꯦꯇꯤꯚꯁ ꯉꯥꯛꯇꯅꯤ MLA ꯑꯣꯏꯔꯤꯕꯁꯤꯡ ꯑꯁꯤ꯫ Y Khemchand ꯑꯃꯗꯤ ꯅꯦꯝꯆꯥ ꯀꯤꯞꯒꯦꯟꯒꯤ ꯀꯤꯌꯔꯇꯦꯀꯔ ꯁꯔꯀꯥꯔꯗ ꯏꯟꯇꯔꯐꯦꯔꯦꯟꯁ ꯄꯤꯔꯛꯄꯗꯤ ꯈꯔꯗꯤ ꯍꯜꯂꯒꯅꯤ꯫ ꯅꯥꯒꯥ ꯑꯃꯗꯤ ꯃꯩꯇꯩ ꯚꯤꯂꯦꯖꯔꯁꯤꯡꯗ ꯖꯣ ꯒ꯭ꯔꯨꯞꯅ ꯇꯦꯔꯣꯔꯤꯖꯝꯒꯤ ꯊꯕꯛ ꯇꯧꯔꯤꯕ ꯑꯁꯤ ꯄ꯭ꯔꯨꯐꯀ ꯂꯣꯏꯅꯅ ꯐꯥꯕ ꯇꯥꯔꯒꯗꯤ MHAꯅ ꯀꯟꯕꯤꯕ ꯉꯝꯂꯣꯏ ꯍꯥꯏꯈ꯭ꯔꯦ꯫ ꯀꯨꯀꯤ-ꯖꯣ ꯒ꯭ꯔꯨꯞꯁꯤꯡꯅꯗꯤ ꯌꯥꯎꯗꯦ ꯍꯥꯏꯅ ꯆꯦꯜꯂꯤ꯫ ꯀꯔꯤꯒꯨꯝꯕ ꯀꯨꯀꯤ-ꯖꯣꯒꯤ ꯃꯦꯝꯕꯔꯅ ꯅꯥꯒꯥ ꯑꯃꯗꯤ ꯃꯩꯇꯩꯗ ꯑꯦꯇꯦꯛ ꯇꯧꯔꯤꯉꯩꯗ ꯐꯥꯕ ꯇꯥꯔꯒꯗꯤ ꯋꯥꯍꯣꯡ ꯄꯥꯎꯍꯣꯡꯕ ꯇꯧꯒꯗꯕꯅꯤ꯫ ꯚꯤꯗꯤꯑꯣ ꯔꯦꯀꯣꯔꯗꯀ ꯂꯣꯏꯅꯅ ꯊꯥꯒꯠꯀꯗꯕꯅꯤ, MHAꯗ ꯄ꯭ꯔꯨꯐ ꯑꯣꯏꯅꯅꯕ꯫ ꯀꯨꯀꯤ-ꯖꯣ ꯀꯥꯡꯕꯨꯅ ꯅꯥꯒꯥ ꯔꯦꯖꯤꯃꯦꯟꯠ ꯁꯦꯝꯂꯤꯕ ꯑꯁꯤꯒꯨꯝ ꯀꯨꯀꯤ ꯔꯦꯖꯤꯃꯦꯟꯠ ꯑꯃ ꯂꯤꯡꯈꯠꯄꯤꯌꯨ ꯍꯥꯏꯅ ꯗꯤꯃꯥꯟ ꯇꯧꯏ꯫ MHAꯅ ꯌꯥꯔꯛꯇ꯭ꯔꯦ, ꯅꯈꯣꯏꯒ ꯅꯥꯒꯥꯒ ꯃꯥꯟꯅꯗꯦ, ꯅꯈꯣꯏꯗꯤ ꯔꯤꯐ꯭ꯌꯨꯖꯤꯅꯤ ꯍꯥꯏꯔꯛꯈ꯭ꯔꯦ꯫ ꯄꯣꯄꯤ ꯊꯥꯔꯤꯕ, ꯗ꯭ꯔꯒ ꯌꯣꯜꯂꯤꯕ ꯑꯁꯤꯒꯤ ꯃꯇꯥꯡꯗ MHAꯒ ꯀꯨꯀꯤ-ꯖꯣ ꯀꯥꯡꯕꯨꯒ ꯋꯥꯔꯤ ꯁꯥꯟꯅꯕ ꯌꯥꯎꯗꯦ꯫ ꯗ꯭ꯔꯒꯀꯤ ꯋꯥꯐꯝ ꯑꯁꯤ BJP ꯁꯔꯀꯥꯔꯒꯤ ꯑꯣꯏꯔ ꯃꯥꯜꯂꯦ, ꯑꯗꯨꯅ ꯀꯅꯥꯝꯇ ꯍꯧꯗꯣꯛꯅꯗ꯭ꯔꯦ꯫ ꯀꯨꯀꯤꯁꯤꯡꯒꯤ ꯊꯥꯎ ꯑꯣꯏꯔꯤꯕ ꯄꯣꯄꯤ ꯀꯜꯇꯤꯚꯦꯁꯟ, ꯗ꯭ꯔꯒ ꯕꯤꯖꯤꯅꯦꯁ ꯑꯁꯤ ꯂꯦꯞꯇ꯭ꯔꯤꯕ ꯃꯈꯩ ꯀꯨꯀꯤꯒꯤ ꯏꯔꯥꯡ ꯍꯜꯂꯣꯏ꯫ ꯗ꯭ꯔꯒꯇꯒꯤ ꯂꯥꯛꯄ ꯄꯩꯁꯥꯅ ꯃꯈꯣꯏꯒꯤ ꯚꯥꯏꯑꯣꯂꯦꯟꯁꯀꯤ ꯁꯣꯔꯁ ꯑꯣꯐ ꯐꯟꯗꯤꯡ ꯑꯣꯏꯔꯤꯕꯅꯤ꯫ ꯀꯨꯀꯤꯁꯨꯁꯤꯡꯅ ꯅꯍꯥ ꯃꯈꯩ ꯐꯥꯔꯒ ꯅꯣꯡꯃꯩ ꯄꯤꯗꯨꯅ ꯁꯤꯖꯤꯟꯅꯔꯤꯕ ꯑꯁꯤ ꯗ꯭ꯔꯒ ꯄꯤꯖꯔꯒꯅꯤ꯫ ꯂꯥꯟ ꯇꯧꯔꯒꯗꯤ ꯅꯍꯥꯁꯤꯡ ꯑꯁꯤ ꯗ꯭ꯔꯒ ꯇꯦꯕ꯭ꯂꯦꯠ ꯈꯥꯏꯅꯤ, ꯅꯨꯄꯤ ꯋꯥꯠꯇꯅ ꯄꯤ ꯑꯃꯗꯤ ꯊꯥꯒꯤ ꯂꯨꯄꯥ 5,000, 10, 15ꯗꯤ ꯈꯔꯆꯥ ꯑꯣꯏꯅꯅꯕ ꯄꯤꯔꯤ꯫ ꯗ꯭ꯔꯒꯀꯤ ꯅꯤꯁꯥ ꯑꯗꯨꯅꯅꯤ ꯁꯤꯕ ꯀꯤꯗꯅ ꯅꯣꯡꯃꯩ ꯀꯥꯞꯂꯤꯕ ꯑꯁꯤ ꯅꯣꯔꯃꯦꯜꯒꯤ ꯃꯤ ꯑꯃꯠꯇꯅ ꯅꯠꯇꯦ꯫ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯗ ꯁꯄ꯭ꯂꯥꯏ ꯇꯧꯔꯤꯕ ꯅꯨꯄꯤꯁꯤꯡ ꯑꯁꯤꯗꯤ ꯁꯨ ꯒ꯭ꯔꯨꯞ, ꯀꯨꯀꯤ ꯑꯥꯔꯃꯤ ꯚꯤꯂꯦꯖ ꯚꯣꯂꯨꯟꯇꯤꯌꯔꯁꯤꯡꯅ ꯁꯤꯖꯤꯟꯅꯕ ꯂꯣꯏꯔꯕ ꯄꯥꯝꯗ꯭ꯔꯕ ꯉꯥꯛꯇꯅꯤ꯫ ꯈꯨꯠꯂꯥꯏ ꯄꯥꯏꯔꯒ ꯂꯥꯟ ꯇꯧꯍꯜꯂꯤꯕ ꯀꯨꯀꯤ ꯑꯥꯔꯝ ꯒ꯭ꯔꯨꯞꯁꯤꯡ ꯑꯁꯤ ꯃꯈꯣꯏꯒꯤ ꯗꯤꯃꯥꯟ ꯗ꯭ꯔꯒ ꯇꯦꯕ꯭ꯂꯦꯠ ꯈꯥꯏꯅꯤ ꯁꯄ꯭ꯂꯥꯏ ꯍꯦꯛ ꯋꯥꯠꯄꯗ ꯀꯨꯀꯤ ꯂꯤꯗꯔꯁꯤꯡꯗ ꯑꯣꯟꯁꯤꯜꯂꯛꯏ꯫ ꯚꯨꯠ ꯁꯥꯟꯅꯕꯒꯨꯝꯕꯅꯤ ꯇꯧꯔꯤꯁꯤ꯫ ꯂꯥꯟ ꯂꯦꯞꯄꯗꯤ ꯗ꯭ꯔꯒ ꯁꯄ꯭ꯂꯥꯏ ꯂꯦꯞꯄꯦ꯫ ꯗ꯭ꯔꯒ ꯁꯄ꯭ꯂꯥꯏ ꯂꯦꯞꯄꯗ ꯃꯈꯣꯏꯒꯤ ꯂꯤꯗꯔꯗ ꯑꯣꯟꯁꯤꯟꯗꯨꯅ ꯈꯠꯅꯕ ꯍꯧꯏ, ꯍꯥꯠꯀꯅꯤ ꯇꯨꯞꯀꯅꯤ ꯀꯤꯍꯜꯂꯤ꯫ ꯑꯗꯨꯅꯅꯤ ꯀꯨꯀꯤ ꯂꯤꯗꯔꯁꯤꯡꯅ ꯃꯈꯣꯏꯗ ꯑꯣꯟꯁꯤꯜꯂꯛꯀꯗꯧ ꯁꯔꯨꯛ ꯗ꯭ꯔꯒ ꯄꯤꯖꯔꯒ ꯅꯣꯡꯃꯩ ꯀꯥꯞꯅꯔꯨꯔꯣ ꯍꯥꯏꯗꯨꯅ ꯊꯥꯗꯣꯛꯂꯤꯕ ꯑꯁꯤ꯫ ꯀꯨꯀꯤ ꯂꯤꯗꯔ ꯈꯔ ꯈꯛꯇꯅꯤ ꯍꯧꯖꯤꯛ ꯄꯩꯁꯥ ꯄꯥꯋꯔ ꯄꯥꯏꯗꯨꯅ ꯅꯨꯡꯉꯥꯏꯔꯤꯕ ꯑꯁꯤ꯫ ꯑꯇꯩꯗꯤ ꯄꯨꯡꯂꯣꯏ ꯂꯣꯏꯔꯦ, ꯅꯍꯥ ꯂꯣꯏꯔꯦ, ꯅꯨꯄꯤ ꯀꯩꯁꯨ, ꯂꯩꯁꯥꯕꯤ ꯃꯧ ꯈꯥꯛꯇꯅ ꯂꯣꯏꯔꯦ꯫ ꯏꯃꯨꯡ ꯃꯅꯨꯡꯗ ꯃꯌꯥꯝ ꯄꯨꯟꯅ ꯁꯦꯛꯁꯀꯤ ꯋꯥꯔꯤ ꯁꯥꯟꯅꯕ, ꯑꯉꯥꯡ ꯑꯍꯟ, ꯏꯃꯥ ꯏꯄꯥ, ꯏꯕꯨꯡꯅ ꯆꯩꯅꯤ ꯍꯥꯏꯕꯒꯤ ꯋꯥ ꯂꯩꯇꯦ꯫ ꯃꯃꯥ ꯃꯄꯥ ꯃꯆꯥ ꯄꯨꯟꯅ ꯗ꯭ꯔꯒ ꯆꯥꯃꯤꯟꯅꯩ꯫ 10% ꯐꯥꯅ ꯑꯐꯕ ꯀꯨꯀꯤ ꯂꯩꯇ꯭ꯔꯕꯅꯤ꯫ ꯂꯤꯗꯔꯁꯤꯡꯒꯤ ꯃꯆꯥ ꯃꯈꯩꯁꯨ ꯗ꯭ꯔꯒ ꯆꯥꯕ ꯌꯥꯝꯅ ꯌꯥꯎꯔꯕꯅꯤ꯫ ꯈꯣꯡꯖꯣꯝ ꯗꯦ ꯅꯨꯃꯤꯠꯇ ꯕꯟꯗꯦ ꯃꯥꯇꯔꯝ ꯇꯧꯔꯨꯕꯁꯤꯡ ꯋꯥꯔꯛꯄ ꯍꯧꯈ꯭ꯔꯦ꯫ ꯑꯩꯈꯣꯏꯒꯤ ꯁꯦꯡꯈ꯭ꯔꯕ ꯏꯄꯥ ꯏꯄꯨꯒꯤ ꯅꯤꯡꯁꯤꯡ ꯅꯨꯃꯤꯠꯄꯨ ꯀꯔꯤꯁꯨ ꯂꯩꯇꯕ ꯏꯟꯗꯤꯌꯥꯒꯤ ꯏꯁꯩ ꯁꯛꯀꯗꯕ ꯅꯠꯇꯦ꯫ ꯑꯁꯤꯗ ꯁꯤꯜꯂꯤ ꯂꯥꯡꯂꯤꯕꯁꯤꯡ ꯋꯥꯈꯜ ꯇꯥꯕꯤꯌꯨ꯫ ꯌꯨꯝꯅꯥꯝ ꯈꯦꯝꯆꯥꯟ, ꯂꯩꯕꯥꯛꯀꯤ ꯂꯨꯆꯤꯡꯕ ꯑꯣꯏꯔꯒ ꯂꯩꯕꯥꯛ ꯃꯥꯡꯅꯕ ꯂꯩꯕꯥꯛ ꯌꯣꯟꯊꯣꯛꯀꯦ ꯈꯟꯒꯅꯨ꯫ ꯅꯪꯒꯤ ꯐꯝꯗꯨ ꯆꯍꯤ 5 ꯈꯛꯀꯤꯅꯤ, ꯀꯥꯎꯒꯅꯨ꯫ ꯇꯣꯉꯥꯟ ꯇꯣꯉꯥꯟꯕ ꯄꯥꯎꯆꯦꯁꯤꯡꯗ ꯐꯣꯡꯈꯤꯕ ꯄꯥꯎꯁꯤꯡꯗꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯇꯠꯇꯅ ꯅꯣꯡꯃꯩ ꯀꯥꯞꯅꯔꯛꯄꯗ CM ꯂꯩꯇꯥꯗ꯭ꯔꯦ꯫ 3 ꯀꯣꯔꯒꯤ GOCꯅ CMꯒ ꯎꯅꯗꯨꯅ ꯂꯣ ꯑꯦꯟ ꯑꯣꯔꯗꯔꯒꯤ ꯃꯇꯥꯡꯗ ꯈꯟꯅꯈ꯭ꯔꯦ꯫ ꯎꯈ꯭ꯔꯨꯜ ꯗꯤꯁꯇ꯭ꯔꯤꯛ ꯑꯃꯁꯨꯡ ꯀꯥꯝꯖꯣꯡ ꯗꯤꯁꯇ꯭ꯔꯤꯛꯀꯤ ꯃꯔꯛꯇ ꯉꯥꯏꯍꯥꯛ ꯂꯩꯇꯅ ꯈꯨꯠꯂꯥꯏ ꯄꯥꯏꯕ ꯃꯁꯦꯟ ꯅꯣꯡꯃꯩ ꯀꯥꯞꯅꯔꯛꯄ ꯑꯃꯁꯨꯡ ꯃꯤꯁꯤ ꯃꯤꯅꯥ ꯃꯊꯪ ꯃꯊꯪ ꯊꯣꯔꯛꯄꯗ ꯆꯤꯐ ꯃꯤꯅꯤꯁꯇꯔ ꯌꯨꯝꯅꯥꯝ ꯈꯦꯝꯆꯥꯟ ꯋꯥꯈꯜ ꯂꯩꯇꯥꯗ꯭ꯔꯦ꯫ ꯏꯁꯨ ꯑꯁꯤꯒꯤ ꯃꯇꯥꯡꯗ ꯉꯁꯤ ꯅꯨꯡꯊꯤꯜ ꯄꯨꯡ 5ꯔꯣꯝ ꯇꯥꯔꯛꯄ 3 ꯀꯣꯔꯒꯤ GOCꯒ ꯎꯅꯗꯨꯅ ꯋꯥꯔꯤ ꯈꯟꯅꯈ꯭ꯔꯦ꯫ ꯂꯩꯉꯥꯛꯀꯤ ꯄꯥꯎꯒꯤ ꯁꯣꯔꯁ ꯑꯃꯒꯤ ꯃꯇꯨꯡ ꯏꯟꯅ, 3 ꯀꯣꯔꯒꯤ GOCꯅ ꯃꯦ 1ꯗꯒꯤ ꯊꯧ ꯄꯨꯔꯛꯈꯤꯕ ꯂꯦꯐꯇꯅꯦꯟꯠ ꯖꯦꯅꯦꯔꯦꯜ ꯒꯤꯔꯤꯁ ꯀꯥꯂꯤꯌꯥ ꯉꯁꯤ ꯅꯨꯡꯊꯤꯜ ꯄꯨꯡ 5ꯒ ꯃꯤꯅꯤꯠ 15 ꯔꯣꯝ ꯇꯥꯔꯛꯄꯗ ꯆꯤꯐ ꯃꯤꯅꯤꯁꯇꯔꯒꯤ ꯕꯪꯒ꯭ꯂꯣꯗ ꯂꯥꯛꯈꯤ꯫ ꯁ꯭ꯇꯦꯠ ꯑꯁꯤꯗ ꯍꯧꯖꯤꯛ ꯍꯧꯖꯤꯛ ꯊꯣꯛꯂꯤꯕ ꯀꯥꯡꯂꯨꯞꯀꯤ ꯏꯔꯥꯡ ꯑꯃꯁꯨꯡ ꯃꯔꯨꯑꯣꯏꯅ ꯎꯈ꯭ꯔꯨꯜ ꯗꯤꯁꯇ꯭ꯔꯤꯛ ꯂꯣꯝꯗ ꯀꯨꯀꯤ ꯈꯨꯠꯂꯥꯏ ꯄꯥꯏꯕꯁꯤꯡꯒ ꯅꯥꯒꯥ ꯚꯣꯂꯨꯟꯇꯤꯌꯔꯁꯤꯡꯒꯤ ꯃꯔꯛꯇ ꯑꯃꯅ ꯑꯃꯗ ꯑꯦꯇꯦꯛ ꯇꯧꯅꯔꯛꯂꯤꯕ ꯑꯁꯤꯒꯤ ꯃꯇꯥꯡꯗ ꯂꯥꯟꯃꯤꯁꯤꯡꯗ ꯑꯀꯟꯕ ꯊꯕꯛ ꯂꯧꯈꯠꯅꯕ ꯈꯪꯍꯟꯈꯤ ꯍꯥꯏꯔꯤ꯫ ꯎꯈ꯭ꯔꯨꯜ ꯃꯥꯏꯀꯩꯔꯣꯝꯗ ꯊꯣꯛꯂꯤꯕ ꯏꯔꯥꯡ ꯑꯁꯤ ꯂꯥꯛꯁꯤꯟꯅꯕꯒꯤꯗꯃꯛ ꯃꯅꯤꯄꯨꯔ ꯂꯩꯉꯥꯛꯅ ꯍꯥꯟꯅꯗꯒꯤ ꯍꯧꯅ ꯑꯁꯥꯝ ꯔꯥꯏꯐꯜꯁꯀꯤ ꯑꯍꯦꯟꯕ ꯀꯝꯄꯅꯤ ꯇꯔꯨꯛꯂꯣꯝ ꯑꯃꯁꯨꯡ ꯊꯥꯖꯤꯟꯕ ꯂꯩꯈ꯭ꯔꯕꯅꯤ꯫ ꯁꯦꯟꯇ꯭ꯔꯦꯜ ꯐꯣꯔꯁꯁꯤꯡꯅ ꯅꯤꯡꯊꯤꯅ ꯃꯊꯧ ꯇꯧꯔꯛꯄꯗꯒꯤ ꯁꯤꯅꯥꯀꯩꯊꯦꯜ ꯑꯃꯁꯨꯡ ꯃꯁꯤꯒ ꯃꯅꯥꯛ ꯅꯛꯄ ꯃꯐꯝꯁꯤꯡꯗꯗꯤ ꯅꯣꯡꯃꯩ ꯀꯥꯞꯅꯕꯒꯤ ꯊꯧꯗꯣꯛꯀꯤ ꯄꯥꯎ ꯂꯩꯇꯦ꯫ ꯑꯗꯨꯕꯨ ꯉꯔꯥꯡꯗꯤ ꯑꯇꯣꯞꯄ ꯃꯐꯝ ꯑꯃꯗ ꯑꯃꯨꯛ ꯈꯨꯠ ꯊꯣꯛꯅꯕꯒꯤ ꯄꯥꯎ ꯂꯥꯛꯈꯤ꯫ ꯄꯥꯎ ꯑꯁꯤꯅ ꯍꯥꯏ, ꯈꯨꯠꯂꯥꯏ ꯃꯇꯤꯛ ꯆꯥꯅ ꯄꯥꯏꯕ ꯀꯨꯀꯤ ꯃꯤꯂꯤꯇꯦꯟꯠꯁꯤꯡꯅ ꯉꯔꯥꯡ ꯑꯌꯨꯛ ꯔꯤꯡꯒꯨꯏ ꯍꯥꯎꯔꯩ ꯀꯥꯡꯐꯨꯗ ꯅꯥꯒꯥ ꯚꯤꯂꯦꯖ ꯒꯥꯔꯗꯁꯤꯡꯗ ꯑꯦꯇꯦꯛ ꯆꯠꯊꯈꯤ꯫ ꯉꯔꯥꯡꯒꯤ ꯊꯧꯗꯣꯛ ꯑꯗꯨꯗ ꯅꯥꯒꯥ ꯚꯤꯂꯦꯖ ꯚꯣꯂꯨꯟꯇꯤꯌꯔ ꯃꯉꯥ ꯑꯁꯣꯛ ꯑꯄꯟ ꯅꯪꯈꯤ꯫ ꯇꯥꯡꯈꯨꯜ ꯅꯥꯒꯥꯂꯣꯡꯒꯤ ꯋꯥꯔꯀꯤꯡ ꯀꯃꯤꯇꯤꯅ ꯊꯧꯗꯣꯛ ꯑꯗꯨꯕꯨ ꯑꯀꯟꯕ ꯃꯑꯣꯡꯗ ꯀꯟꯗꯦꯝ ꯇꯧꯈꯤꯕꯒ ꯂꯣꯏꯅꯅ ꯅꯣꯡꯃ ꯅꯤꯅꯤꯒꯤ ꯃꯃꯥꯡꯗ ꯁꯦꯟꯇ꯭ꯔꯦꯜ ꯁꯦꯀ꯭ꯌꯨꯔꯤꯇꯤ ꯐꯣꯔꯁꯅ ꯀꯣꯝꯕꯤꯡ ꯑꯣꯄꯔꯦꯁꯟ ꯆꯠꯊꯈꯤ ꯍꯥꯏꯕ ꯊꯧꯑꯣꯡ ꯑꯗꯨ ꯆꯤꯡꯅꯅꯤꯡꯉꯥꯏ ꯑꯣꯏ ꯍꯥꯏꯔꯤ꯫ ꯗꯤꯜꯂꯤꯗ ꯎꯠꯀꯗꯕ ꯐꯣꯛ ꯗꯥꯟꯁ ꯐꯦꯁꯇꯤꯚꯦꯜꯗ ꯃꯅꯤꯄꯨꯔ ꯌꯥꯎꯍꯜꯂꯛꯇꯕꯒꯤ ꯊꯧꯑꯣꯡ ꯃꯤꯌꯥꯝꯅ ꯄꯦꯟꯅꯗ꯭ꯔꯦ꯫ ꯗꯤꯜꯂꯤ ꯄꯨꯂꯤꯁꯀꯤ ꯊꯧꯑꯣꯡ ꯗꯤꯜꯂꯤꯒꯤ CMꯗ ꯋꯥꯀꯠꯈ꯭ꯔꯦ꯫ ꯗꯤꯜꯂꯤꯒꯤ ꯀꯥꯃꯅꯤ ꯑꯣꯗꯤꯇꯣꯔꯤꯌꯝꯗ ꯉꯁꯤ ꯄꯥꯡꯊꯣꯛꯄ ꯊꯧꯔꯝ ꯑꯃꯗ ꯗꯤꯜꯂꯤ ꯄꯨꯂꯤꯁꯅ ꯃꯅꯤꯄꯨꯔꯒꯤ ꯐꯣꯛ ꯗꯥꯟꯁ ꯒ꯭ꯔꯨꯞ ꯑꯃ ꯁꯔꯨꯛ ꯌꯥꯍꯟꯈꯤꯗ꯭ꯔꯦ꯫ ꯀꯥꯡꯂꯨꯞꯀꯤ ꯏꯔꯥꯡ ꯊꯣꯛꯂꯤꯕ ꯃꯔꯝꯅ ꯁꯦꯀ꯭ꯌꯨꯔꯤꯇꯤꯒꯤ ꯃꯤꯠꯌꯦꯡꯗꯒꯤ ꯈꯨꯗꯣꯡꯊꯤꯕ ꯊꯣꯔꯛꯄ ꯌꯥꯏ ꯍꯥꯏꯕ ꯆꯤꯡꯅꯕꯗꯒꯤ ꯐꯣꯛ ꯗꯥꯟꯁ ꯇꯤꯝ ꯑꯗꯨ ꯐꯦꯁꯇꯤꯚꯦꯜꯗ ꯁꯔꯨꯛ ꯌꯥꯍꯟꯈꯤꯗꯕꯅꯤ ꯍꯥꯏꯔꯤ꯫ ꯗꯤꯜꯂꯤ ꯄꯨꯂꯤꯁꯀꯤ ꯊꯧꯑꯣꯡ ꯑꯗꯨꯕꯨ ꯇꯣꯉꯥꯟ ꯇꯣꯉꯥꯟꯕ ꯀꯜꯆꯔꯦꯜ ꯑꯦꯛꯇꯤꯚꯤꯇꯤ ꯑꯃꯗꯤ ꯑꯣꯄꯣꯖꯤꯁꯟ ꯄꯣꯂꯤꯇꯤꯁꯤꯌꯥꯟꯁꯤꯡꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯍꯤꯔꯝ ꯑꯁꯤꯒꯤ ꯃꯇꯥꯡꯗ ꯔꯥꯁꯇ꯭ꯔꯤꯌꯥ ꯁꯔꯕꯣꯄꯔꯤ ꯁꯪꯒꯊꯟꯅ ꯌꯨꯅꯤꯌꯟ ꯍꯣꯝ ꯃꯤꯅꯤꯁꯇꯔ, ꯗꯤꯜꯂꯤꯒꯤ ꯆꯤꯐ ꯃꯤꯅꯤꯁꯇꯔ ꯑꯃꯁꯨꯡ ꯂꯦꯐꯇꯅꯦꯟꯠ ꯒꯕꯔꯅꯔꯗ ꯑꯏꯕ ꯆꯦꯔꯣꯜ ꯄꯤꯁꯤꯟꯗꯨꯅ ꯋꯥꯀꯠꯈ꯭ꯔꯦ꯫ ꯋꯥꯀꯠ ꯆꯦꯔꯣꯜ ꯑꯗꯨꯗ ꯄꯜꯂꯤꯕ ꯃꯔꯨꯑꯣꯏꯕ ꯋꯥꯐꯝꯗꯤ, ꯀꯥꯃꯅꯤ ꯑꯣꯗꯤꯇꯣꯔꯤꯌꯝꯗ ꯉꯁꯤ ꯗꯤꯜꯂꯤ ꯄꯨꯂꯤꯁꯅ ꯃꯅꯤꯄꯨꯔꯒꯤ ꯐꯣꯛ ꯗꯥꯟꯁ ꯇꯤꯝ ꯑꯃ ꯄꯔꯐꯣꯔꯃꯦꯟꯁ ꯄꯤꯍꯟꯈꯤꯗꯕꯒꯤ ꯊꯧꯑꯣꯡ ꯑꯗꯨ ꯅꯤꯡꯕ ꯀꯥꯏꯅꯤꯡꯉꯥꯏꯅꯤ꯫ ꯀꯜꯆꯔꯒꯤ ꯂꯝꯗ ꯏꯅꯥꯛ ꯈꯨꯜꯂꯕ ꯃꯅꯤꯄꯨꯔ ꯀꯜꯆꯔꯒꯤ ꯂꯝꯗ ꯏꯅꯥꯛ ꯈꯨꯜꯂꯕ ꯃꯅꯤꯄꯨꯔꯒꯤ ꯁ꯭ꯇꯦꯠ ꯑꯃꯒꯤ ꯃꯍꯨꯠ ꯁꯤꯟꯗꯨꯅ ꯂꯥꯛꯂꯤꯕ ꯇꯤꯝ ꯑꯃꯕꯨ ꯉꯥꯛꯄꯤ ꯁꯦꯟꯕꯤꯗꯨꯅ ꯄꯨꯛꯅꯤꯡ ꯊꯧꯒꯠꯄꯤꯕꯒꯤ ꯃꯍꯨꯠ ꯑꯊꯤꯡꯕ ꯄꯤꯈꯤꯕꯗꯨ ꯌꯥꯅꯤꯡꯗꯦ꯫ ꯑꯄꯨꯟꯕꯒꯤ ꯁꯛꯇꯝ ꯁꯥꯒꯠꯇꯨꯅ ꯑꯃꯠꯇ ꯑꯣꯏꯕꯒꯤ ꯋꯥꯈꯜꯂꯣꯟꯗ ꯊꯕꯛ ꯇꯧꯃꯤꯟꯅꯕꯒꯤ ꯃꯊꯧ ꯇꯥꯔꯕ ꯃꯇꯝ ꯑꯁꯤꯗ ꯑꯥꯔꯇꯤꯁꯁꯤꯡꯗ ꯌꯦꯡꯈꯤꯕ ꯃꯤꯠꯌꯦꯡ ꯑꯗꯨ ꯅꯤꯡꯕ ꯀꯥꯏꯅꯤꯡꯉꯥꯏꯅꯤ꯫ ꯈꯨꯗꯣꯡꯊꯤꯕ ꯊꯣꯛꯀꯅꯤ ꯍꯥꯏꯕꯒꯤ ꯆꯤꯡꯅꯕ ꯂꯩꯔꯕꯁꯨ ꯃꯇꯤꯛ ꯆꯥꯕ ꯁꯦꯀ꯭ꯌꯨꯔꯤꯇꯤꯒꯤ ꯆꯦꯛꯁꯤꯟ ꯊꯧꯔꯥꯡ ꯂꯧꯈꯠꯐꯝ ꯊꯣꯛꯏ꯫ ꯊꯧꯔꯝ ꯑꯃꯕꯨ ꯍꯦꯛꯇꯃꯛ ꯊꯤꯡꯖꯤꯟꯕ ꯍꯥꯏꯕꯁꯤ ꯀꯜꯆꯔꯦꯜ ꯐ꯭ꯔꯤꯗꯝ ꯑꯃꯁꯨꯡ ꯗꯦꯃꯣꯀ꯭ꯔꯦꯇꯤꯛ ꯚꯦꯂꯨ ꯐꯦꯜ ꯑꯣꯏꯕꯒꯤ ꯃꯌꯦꯛ ꯁꯦꯡꯂꯕ ꯈꯨꯗꯝꯅꯤ꯫ ꯖꯟꯇꯔ ꯃꯟꯇꯔꯒꯨꯝꯕ ꯃꯐꯝꯗ ꯀꯅꯥꯒꯨꯝꯕꯅ ꯑꯊꯤꯡꯕ ꯌꯥꯎꯗꯅ ꯄ꯭ꯔꯣꯇꯦꯁ ꯇꯧꯅꯕꯒꯤ ꯑꯌꯥꯕ ꯄꯤꯔꯒ ꯀꯜꯆꯔꯦꯜ ꯇ꯭ꯔꯨꯞ ꯑꯃꯗ ꯑꯊꯤꯡꯕ ꯄꯤꯕ ꯌꯥꯅꯤꯡꯗꯦ꯫ ꯑꯥꯔꯇꯤꯁꯁꯤꯡꯅ ꯑꯍꯤꯡ ꯅꯨꯡꯊꯤꯜ ꯅꯥꯏꯗꯅ ꯄꯔꯐꯣꯔꯃꯦꯟꯁ ꯄꯤꯕꯒꯤꯗꯃꯛ ꯑꯍꯤꯡ ꯅꯨꯡꯊꯤꯜ ꯅꯥꯏꯗꯅ ꯍꯣꯠꯅꯗꯨꯅ ꯂꯥꯛꯈꯤꯕ ꯄꯨꯝꯅꯃꯛ ꯑꯔꯦꯝꯕ ꯇꯥꯍꯜꯂꯦ꯫ ꯊꯧꯑꯣꯡ ꯑꯁꯤꯅ ꯑꯥꯔꯇꯤꯁꯁꯤꯡꯒꯤ ꯊꯃꯣꯏ ꯁꯣꯛꯍꯟꯕ ꯈꯛ ꯅꯠꯇꯅ ꯀꯜꯆꯔꯦꯜ ꯑꯦꯛꯁꯆꯦꯟꯖ ꯑꯃꯗꯤ ꯅꯦꯁꯅꯦꯜ ꯌꯨꯅꯤꯇꯤꯗꯁꯨ ꯆꯥꯎꯅ ꯑꯀꯥꯏꯕ ꯊꯣꯛꯍꯜꯂꯦ꯫ ꯗꯤꯜꯂꯤ ꯄꯨꯂꯤꯁꯅ ꯃꯅꯤꯄꯨꯔꯒꯤ ꯐꯣꯛ ꯗꯥꯟꯁ ꯇ꯭ꯔꯨꯞ ꯑꯃ ꯀꯔꯤꯒꯤꯗꯃꯛ ꯄꯔꯐꯣꯔꯃꯦꯟꯁ ꯄꯤꯍꯟꯈꯤꯗꯕꯅꯣ ꯍꯥꯏꯕꯗꯨꯒꯤ ꯃꯇꯥꯡꯗ ꯃꯔꯤꯛ ꯆꯨꯝꯕ ꯋꯥꯐꯝ ꯐꯣꯡꯗꯣꯛꯀꯗꯕꯅꯤ꯫ ꯗꯤꯜꯂꯤ ꯄꯨꯂꯤꯁꯅ ꯀꯔꯤ ꯃꯔꯝꯒꯤ ꯑꯁꯤꯒꯨꯝꯕ ꯐꯤꯔꯦꯞ ꯂꯧꯔꯛꯂꯤꯕꯅꯣ? ꯃꯇꯤꯛ ꯆꯥꯕ ꯁꯦꯀ꯭ꯌꯨꯔꯤꯇꯤꯒꯤ ꯆꯦꯛꯁꯤꯟ ꯊꯧꯔꯥꯡ ꯂꯧꯈꯠꯂꯒ ꯐꯣꯛ ꯗꯥꯟꯁ ꯇ꯭ꯔꯨꯞ ꯑꯗꯨ ꯑꯃꯨꯛ ꯍꯟꯅ ꯄꯔꯐꯣꯔꯃꯦꯟꯁ ꯄꯤꯅꯕꯒꯤ ꯈꯨꯗꯣꯡꯆꯥꯕ ꯐꯪꯍꯟꯒꯗꯕꯅꯤ ꯍꯥꯏꯔꯤ꯫ ꯇꯔꯨꯡ ꯚꯤꯂꯦꯖꯇ ꯃꯤꯌꯥꯝꯅ ꯋꯥꯀꯠ ꯃꯤꯐꯝ ꯆꯠꯊꯈ꯭ꯔꯦ꯫ ꯑꯃꯨꯀꯣꯒ ꯆꯠꯃꯤꯟꯅꯔꯤꯕ ꯂꯨꯞ ꯃꯔꯤꯒꯤ ꯃꯈꯥꯗ ꯇ꯭ꯔꯣꯡꯂꯥꯎꯕꯤ ꯑꯃꯗꯤ ꯇꯤ.ꯑꯦꯝ. ꯀꯁꯣꯝꯒꯤ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯇꯔꯨꯡ ꯚꯤꯂꯦꯖꯇ ꯋꯥꯀꯠ ꯃꯤꯐꯝ ꯆꯠꯊꯈ꯭ꯔꯦ꯫ ꯇ꯭ꯔꯣꯡꯂꯥꯎꯕꯤ ꯑꯃꯗꯤ ꯇꯤ.ꯑꯦꯝ. ꯀꯁꯣꯝꯗ ꯊꯣꯛꯈꯤꯕ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯇꯔꯨꯡ ꯚꯤꯂꯦꯖ, ꯊꯥꯔꯣꯟ ꯚꯤꯂꯦꯖ, ꯅꯩꯀꯥꯂꯣꯡ ꯚꯤꯂꯦꯖ, ꯒꯨꯏꯒꯥꯏꯂꯨꯡ ꯚꯤꯂꯦꯖ, ꯒ꯭ꯔꯦꯁ ꯀꯣꯂꯣꯅꯤꯒ ꯈꯨꯠꯁꯝꯅꯔꯒ ꯏꯝꯐꯥꯜ ꯋꯦꯁꯀꯤ ꯇꯔꯨꯡ ꯚꯤꯂꯦꯖ ꯑꯣꯊꯣꯔꯤꯇꯤꯒꯤ ꯀꯝꯃ꯭ꯌꯨꯅꯤꯇꯤ ꯍꯣꯜꯗ ꯉꯁꯤ ꯏꯃꯥ ꯏꯕꯦꯜ ꯀꯌꯥꯅ ꯋꯥꯀꯠ ꯃꯤꯐꯝ ꯆꯠꯊꯈꯤꯕꯒ ꯂꯣꯏꯅꯅ ꯈꯣꯜꯂꯥꯎ ꯀꯌꯥꯁꯨ ꯂꯥꯎꯈꯤ꯫ ꯃꯤꯖꯣꯔꯥꯝꯒꯤ ꯆꯝꯐꯥꯏ ꯗꯤꯁꯇ꯭ꯔꯤꯛ ꯅꯥꯔꯀꯣꯇꯤꯛ ꯀꯣꯔꯤꯗꯣꯔ ꯑꯃ ꯑꯣꯏꯔꯛꯂꯦ꯫ ꯏꯟꯗꯣ ꯃ꯭ꯌꯥꯟꯃꯥꯔ ꯕꯣꯔꯗꯔꯒꯤ ꯁꯔꯨꯛꯇ ꯂꯩꯔꯤꯕ ꯃꯤꯖꯣꯔꯥꯝꯒꯤ ꯆꯝꯐꯥꯏ ꯗꯤꯁꯇ꯭ꯔꯤꯛ ꯑꯁꯤ ꯍꯧꯈꯤꯕ ꯃꯇꯝ ꯈꯔ ꯑꯁꯤꯗ ꯗ꯭ꯔꯒ ꯄꯨꯊꯣꯛ ꯄꯨꯁꯤꯟ ꯇꯧꯕꯒꯤ ꯑꯆꯧꯕ ꯀꯣꯔꯤꯗꯣꯔ ꯑꯃ ꯑꯣꯏꯔꯛꯂꯦ꯫ ꯑꯁꯥꯝ ꯔꯥꯏꯐꯜꯁ ꯑꯃꯁꯨꯡ ꯆꯝꯐꯥꯏ ꯄꯨꯂꯤꯁꯅ ꯗꯤꯁꯇ꯭ꯔꯤꯛ ꯑꯁꯤꯗ ꯗ꯭ꯔꯒ ꯑꯃꯁꯨꯡ ꯃꯌꯥꯏ ꯀꯥꯕ ꯄꯣꯠꯂꯝꯁꯤꯡ ꯊꯤꯡꯅꯅꯕ ꯆꯠꯊꯔꯛꯈꯤꯕ ꯑꯣꯄꯔꯦꯁꯟꯒꯤ ꯃꯅꯨꯡ ꯆꯟꯅ ꯃꯤꯑꯣꯏ ꯑꯅꯤꯗꯒꯤ ꯂꯨꯄꯥ ꯂꯥꯈ 57ꯀꯤ ꯚꯦꯂꯨ ꯑꯣꯏꯒꯗꯕ ꯌꯥꯝꯂꯕ ꯍꯦꯔꯣꯏꯟ ꯅꯝꯕꯔ 4 ꯐꯥꯔꯦ ꯍꯥꯏꯅ ꯑꯦꯖꯦꯟꯁꯤꯒꯤ ꯄꯥꯎ ꯑꯃꯅ ꯍꯥꯏꯔꯤ꯫ ꯄꯥꯎ ꯑꯁꯤꯅ ꯃꯈꯥ ꯇꯥꯅ ꯍꯥꯏꯔꯤꯕꯅ, ꯍꯧꯈꯤꯕ ꯃꯦ 3ꯗ ꯃꯤꯖꯣꯔꯥꯝꯒꯤ ꯖꯣꯈꯥꯋꯥꯊꯔ ꯑꯦꯔꯤꯌꯥꯗꯒꯤ ꯑꯁꯥꯝ ꯔꯥꯏꯐꯜꯁ ꯑꯃꯁꯨꯡ ꯖꯣꯈꯥꯋꯥꯊꯔ ꯄꯨꯂꯤꯁꯅ ꯆꯠꯊꯈꯤꯕ ꯑꯄꯨꯟꯕ ꯑꯣꯄꯔꯦꯁꯟ ꯑꯃꯗ ꯍꯦꯔꯣꯏꯟ ꯅꯝꯕꯔ 4 ꯒ꯭ꯔꯥꯝ 18 ꯑꯃꯁꯨꯡ ꯑꯜꯄ꯭ꯔꯥꯖꯣꯔꯝ ꯇꯦꯕ꯭ꯂꯦꯠ ꯁ꯭ꯇ꯭ꯔꯤꯞ 150, ꯅꯨꯄꯤ ꯑꯃꯗꯒꯤ ꯐꯥꯒꯠꯄ ꯉꯝꯈꯤ꯫ ꯐꯥꯔꯕ ꯄꯣꯠꯂꯝꯁꯤꯡ ꯑꯁꯤ ꯃꯥꯔꯀꯦꯠꯇ ꯂꯨꯄꯥ ꯂꯥꯈ 13ꯒ ꯂꯨꯄꯥ ꯂꯤꯁꯤꯡ 50ꯔꯣꯝꯒꯤ ꯚꯦꯂꯨ ꯑꯣꯏꯒꯅꯤ ꯍꯥꯏꯔꯤ꯫ ꯑꯅꯤꯁꯨꯕ ꯑꯣꯏꯅ ꯏꯟꯗꯣ ꯃ꯭ꯌꯥꯟꯃꯥꯔ ꯕꯣꯔꯗꯔꯒꯤ ꯁꯔꯨꯛꯇ ꯂꯩꯔꯤꯕ ꯆꯝꯐꯥꯏ ꯗꯤꯁꯇ꯭ꯔꯤꯛꯀꯤ ꯖꯣꯇꯣ ꯑꯦꯔꯤꯌꯥꯗ ꯆꯝꯐꯥꯏ ꯄꯨꯂꯤꯁ ꯑꯃꯁꯨꯡ ꯑꯁꯥꯝ ꯔꯥꯏꯐꯜꯁꯀ ꯄꯨꯟꯅ ꯆꯠꯊꯈꯤꯕ ꯖꯣꯏꯟꯠ ꯑꯣꯄꯔꯦꯁꯟ ꯑꯃꯗ ꯃꯤꯑꯣꯏ ꯑꯃꯗꯒꯤ ꯍꯦꯔꯣꯏꯟ ꯒ꯭ꯔꯥꯝ 58.8 ꯐꯥꯒꯠꯈꯤ꯫ ꯐꯥꯔꯕ ꯄꯣꯠꯂꯝꯁꯤꯡ ꯑꯁꯤ ꯃꯥꯔꯀꯦꯠꯇ ꯂꯨꯄꯥ ꯂꯥꯈ 43, ꯂꯤꯁꯤꯡ 53ꯔꯣꯝꯒꯤ ꯚꯦꯂꯨ ꯑꯣꯏꯒꯅꯤ ꯍꯥꯏꯔꯤ꯫ ꯐꯥꯔꯕ ꯃꯤꯑꯣꯏꯁꯤꯡ ꯑꯁꯤ ꯆꯝꯐꯥꯏ ꯑꯦꯛꯁꯥꯏꯖ ꯑꯃꯁꯨꯡ ꯅꯥꯔꯀꯣꯇꯤꯛ ꯗꯤꯄꯥꯔꯠꯃꯦꯟꯠꯇ ꯂꯤꯒꯦꯜꯒꯤ ꯑꯣꯏꯕ ꯊꯕꯛꯁꯤꯡ ꯂꯧꯈꯠꯅꯕ ꯁꯤꯟꯅꯈ꯭ꯔꯦ꯫ ꯃꯤꯖꯣꯔꯥꯝꯒꯤ ꯆꯝꯐꯥꯏ ꯗꯤꯁꯇ꯭ꯔꯤꯛ ꯑꯁꯤ ꯍꯧꯈꯤꯕ ꯊꯥ ꯈꯔ ꯑꯁꯤꯒꯤ ꯃꯅꯨꯡꯗ ꯈ꯭ꯋꯥꯏꯗꯒꯤ ꯍꯦꯟꯅ ꯃꯃꯤꯡ ꯂꯩꯔꯕ ꯅꯥꯔꯀꯣꯇꯤꯛ ꯀꯣꯔꯤꯗꯣꯔ ꯑꯃ ꯑꯣꯏꯔꯛꯄꯗꯒꯤ ꯃꯁꯤꯕꯨ ꯊꯤꯡꯅꯕ ꯁ꯭ꯇꯦꯠ ꯒꯚꯔꯟꯃꯦꯟꯠꯀꯤ ꯃꯥꯏꯀꯩꯗꯒꯤ ꯑꯀꯟꯕ ꯊꯧꯔꯥꯡꯁꯤꯡ ꯂꯧꯈꯠꯄꯁꯨ ꯍꯧꯔꯦ ꯍꯥꯏꯔꯤ꯫ KYKLꯒꯤ ꯑꯦꯛꯇꯤꯚ ꯀꯗꯔ ꯑꯃ ꯐꯥꯔꯦ꯫ ꯁꯦꯀ꯭ꯌꯨꯔꯤꯇꯤ ꯐꯣꯔꯁꯅ KYKLꯒꯤ ꯑꯦꯛꯇꯤꯚ ꯀꯗꯔ ꯑꯃ ꯐꯥꯔꯦ꯫ ꯐꯥꯔꯕ ꯃꯤꯑꯣꯏ ꯑꯗꯨꯗꯤ ꯃꯥꯏꯕꯝ ꯔꯣꯃꯤꯌꯣ ꯑꯦꯂꯥꯏꯁ ꯔꯣꯅꯥꯟ, ꯆꯍꯤ 52, ꯁꯤꯡꯖꯃꯩ ꯋꯥꯡꯃ ꯈꯦꯇ꯭ꯔꯤ ꯂꯩꯀꯥꯏ ꯃꯣꯡꯈꯥꯡ ꯂꯝꯕꯤꯗꯒꯤꯅꯤ꯫ ꯃꯉꯣꯟꯗꯒꯤ ꯃꯣꯕꯥꯏꯜ ꯐꯣꯟ ꯑꯃ ꯑꯃꯁꯨꯡ ꯑꯥꯙꯥꯔ ꯀꯥꯔꯗ ꯑꯃ ꯐꯪꯕ ꯉꯝꯂꯦ ꯍꯥꯏꯔꯤ꯫ ꯖꯦꯅꯤꯐꯔꯒꯤ ꯃꯇꯥꯡꯗ ꯚꯤꯗꯤꯑꯣ ꯚꯥꯏꯔꯦꯜ ꯑꯣꯏꯔꯛꯈꯤꯕꯗꯨ ꯃꯤꯌꯥꯝꯅ ꯊꯥꯖꯕꯤꯒꯅꯨ꯫ ꯍꯧꯈꯤꯕ ꯃꯦ 3ꯒꯤ ꯅꯨꯃꯤꯗꯥꯡꯗ ꯎꯔꯤꯄꯣꯛꯇ ꯆꯔꯥ ꯍꯦꯜꯂꯤꯕꯤ ꯖꯦꯅꯤꯐꯔꯒꯤ ꯃꯇꯥꯡꯗ ꯚꯤꯗꯤꯑꯣ ꯑꯃ ꯚꯥꯏꯔꯦꯜ ꯑꯣꯏꯔꯛꯈꯤꯕꯗꯨ ꯃꯤꯌꯥꯝꯅ ꯂꯥꯟꯅ ꯈꯟꯕꯤꯒꯅꯨ ꯍꯥꯏꯅ ꯎꯔꯤꯄꯣꯛ ꯑꯄꯨꯟꯕ ꯌꯥꯏꯐ ꯊꯧꯔꯥꯡ ꯅꯨꯄꯤ ꯂꯨꯞꯀꯤ ꯃꯥꯏꯀꯩꯗꯒꯤ ꯁꯦꯡꯗꯣꯔꯛꯂꯤ꯫ ꯍꯤꯔꯝ ꯑꯁꯤꯒꯤ ꯃꯇꯥꯡꯗ ꯉꯁꯤ ꯎꯔꯤꯄꯣꯛ ꯑꯄꯨꯟꯕ ꯌꯥꯏꯐ ꯊꯧꯔꯥꯡ ꯂꯨꯞꯀꯤ ꯁꯪꯂꯦꯟꯗ ꯄꯥꯡꯊꯣꯛꯈꯤꯕ ꯄꯥꯎꯒꯤ ꯃꯤꯐꯝ ꯑꯃꯗ ꯂꯨꯞ ꯑꯁꯤꯒꯤ ꯄ꯭ꯔꯁꯤꯗꯦꯟꯠ R.K. ꯁꯅꯥꯍꯟꯕꯤꯅ ꯍꯥꯏꯈꯤꯕꯗ, ꯍꯧꯖꯤꯛ ꯊꯣꯛꯂꯤꯕ ꯊꯧꯗꯣꯛꯁꯤꯡ ꯑꯁꯤꯒ ꯃꯔꯤ ꯂꯩꯅꯅ ꯍꯧꯈꯤꯕ ꯃꯦ 3ꯗ ꯎꯔꯤꯄꯣꯛ ꯍꯧꯕꯝ ꯗꯦꯋꯥꯜ ꯂꯩꯀꯥꯏꯗꯒꯤ ꯈꯥꯏꯗꯦꯝ ꯖꯦꯅꯤꯐꯔ ꯆꯔꯥ ꯍꯦꯟꯕꯒꯤ ꯈꯣꯡꯖꯪ ꯆꯪꯁꯤꯜꯂꯤꯕ ꯑꯁꯤꯒ ꯃꯔꯤ ꯂꯩꯅꯅ ꯚꯤꯗꯤꯑꯣ ꯑꯃ ꯚꯥꯏꯔꯦꯜ ꯑꯣꯏꯔꯛꯈꯤꯕ ꯑꯗꯨ ꯃꯤꯌꯥꯝꯗ ꯂꯥꯟꯅ ꯎꯍꯜꯂꯦ꯫ ꯅꯨꯃꯤꯠ ꯑꯗꯨꯗ ꯖꯦꯅꯤꯐꯔꯅ ꯃꯍꯥꯛ ꯆꯔꯥ ꯍꯦꯟꯕꯒꯤ ꯈꯣꯡꯖꯪ ꯆꯪꯁꯤꯟꯒꯅꯤ ꯍꯥꯏꯅ ꯐꯣꯡꯗꯣꯛꯈꯤꯕ ꯑꯗꯨꯗ ꯈꯣꯡꯖꯪ ꯆꯪꯁꯤꯟꯒꯗꯕ ꯑꯣꯏꯕꯅ ꯅꯤꯡꯊꯤꯅ ꯄ꯭ꯂꯥꯟ ꯇꯧꯔꯒ ꯆꯪꯁꯤꯟꯁꯤ, ꯎꯔꯤꯄꯣꯛ ꯃꯥꯏꯀꯩꯗ ꯂꯩꯔꯤꯕ ꯅꯨꯄꯤ ꯑꯄꯨꯟꯕ ꯂꯨꯞꯀꯁꯨ ꯃꯃꯨꯠ ꯇꯥꯅ ꯈꯟꯅꯈꯤꯁꯤ, ꯍꯥꯊꯨ ꯍꯥꯊꯨ ꯇꯧꯔꯣꯏꯁꯤ ꯍꯥꯏꯅ ꯈꯪꯍꯟꯈꯤꯕ ꯂꯩ꯫ ꯑꯗꯨꯕꯨ ꯖꯦꯅꯤꯐꯔꯅ ꯃꯍꯥꯛꯀꯤ ꯑꯅꯤꯡꯕ ꯑꯄꯥꯝꯕꯒꯤ ꯃꯇꯨꯡ ꯏꯟꯅ ꯎꯔꯤꯄꯣꯛ ꯑꯄꯨꯟꯕ ꯌꯥꯏꯐ ꯊꯧꯔꯥꯡ ꯅꯨꯄꯤ ꯂꯨꯞ ꯁꯪꯂꯦꯟ ꯃꯃꯥꯡꯗ ꯆꯔꯥ ꯍꯦꯟꯕꯒꯤ ꯈꯣꯡꯖꯪ ꯑꯗꯨ ꯆꯪꯁꯤꯟꯕ ꯍꯧꯔꯝꯈꯤꯕꯅꯤ꯫ ꯖꯦꯅꯤꯐꯔꯅ ꯂꯩꯔꯤꯕ ꯏꯁꯨ ꯑꯁꯤꯒ ꯃꯔꯤ ꯂꯩꯅꯅ ꯆꯔꯥ ꯍꯦꯟꯕꯒꯤ ꯈꯣꯡꯖꯪ ꯆꯪꯁꯤꯟꯈꯤꯕ ꯑꯗꯨ ꯌꯥꯝꯅ ꯄꯨꯛꯅꯤꯡ ꯊꯧꯒꯠꯅꯤꯡꯉꯥꯏ ꯑꯣꯏꯕ ꯈꯣꯡꯊꯥꯡ ꯑꯃꯅꯤ꯫ ꯑꯗꯨꯕꯨ ꯍꯥꯟꯅ ꯄ꯭ꯂꯥꯟ ꯇꯧꯔꯒ ꯃꯈꯥ ꯇꯥꯅ ꯆꯔꯥ ꯍꯦꯟꯒꯗꯕꯁꯤꯡꯒꯤ ꯁꯦꯔꯦꯟ ꯁꯦꯝꯒꯗꯕ ꯑꯃꯗꯤ ꯌꯥꯔꯛꯀꯗꯕꯁꯤꯡꯒꯤ ꯄꯥꯂꯤ ꯈꯟꯅꯔꯒ ꯇꯧꯁꯤ ꯍꯥꯏꯕ ꯈꯛꯇꯅꯤ ꯍꯥꯏꯈꯤ꯫